ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯑꯣꯐꯤꯁꯤꯌꯦꯜ ꯔꯦꯁꯤꯗꯦꯟꯁ ꯃꯃꯥꯡꯗ ꯔꯥꯍꯨꯜ ꯒꯥꯟꯙꯤꯅ ꯆꯠꯊꯈꯤꯕ ꯊꯧꯑꯣꯡ ꯑꯗꯨ ꯌꯥꯅꯤꯡꯗꯕ ꯐꯣꯡꯗꯣꯛꯇꯨꯅ ꯉꯁꯤ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟꯅ ꯂꯨꯆꯤꯡꯗꯨꯅ ꯅꯤꯇꯥꯏꯄꯥꯠ ꯆꯨꯊꯦꯛꯇ ꯂꯩꯕ ꯊꯝꯕꯥꯜ ꯁꯪꯂꯦꯟ ꯃꯃꯥꯡꯗ ꯋꯥꯀꯠ ꯃꯤꯐꯝ ꯆꯠꯊꯈ꯭ꯔꯦ꯫ ꯔꯦꯂꯤ ꯂꯥꯛꯄ BJPꯒꯤ ꯀꯥꯔꯌꯀꯔꯇꯥꯁꯤꯡꯒ ꯀꯪꯒ꯭ꯔꯦꯁ ꯋꯥꯔꯀꯔꯁꯤꯡꯒ ꯀꯪꯒ꯭ꯔꯦꯁ ꯚꯕꯟ ꯃꯃꯥꯡꯗ ꯂꯥꯎꯅꯈ꯭ꯔꯦ꯫ ꯋꯥꯀꯠ ꯃꯤꯐꯝ ꯑꯗꯨꯒ ꯃꯔꯤ ꯂꯩꯅꯅ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ ꯀꯦ ꯁꯔꯠꯅ ꯍꯥꯏ, ꯉꯔꯥꯡ ꯏꯈꯪ ꯈꯪꯍꯧꯗꯅ ꯔꯥꯍꯨꯜ ꯒꯥꯟꯙꯤꯅ ꯂꯨꯆꯤꯡꯕ ꯀꯪꯒ꯭ꯔꯦꯁꯀꯤ ꯋꯥꯔꯀꯔꯁꯤꯡꯒ ꯏꯟꯗꯤꯌꯥ ꯑꯦꯂꯥꯌꯟꯁꯀꯤ ꯋꯥꯔꯀꯔꯁꯤꯡꯒꯅ ꯅ꯭ꯌꯨ ꯗꯦꯜꯂꯤꯒꯤ ꯂꯣꯛ ꯀꯜꯌꯥꯟ ꯃꯥꯔꯒꯇ ꯂꯩꯕ PM Narendra ꯃꯣꯗꯤꯒꯤ ꯑꯣꯐꯤꯁꯤꯌꯦꯜ ꯔꯦꯁꯤꯗꯦꯟꯁ ꯃꯃꯥꯡꯗ ꯍꯥꯏꯍꯩꯗꯕ ꯋꯥ ꯀꯌꯥ ꯂꯥꯎ ꯈꯣꯡꯗꯨꯅ ꯆꯠꯊꯈꯤꯕ ꯗꯦꯃꯣꯟꯁꯇ꯭ꯔꯦꯁꯟ ꯑꯗꯨ ꯃꯥꯂꯦꯝꯒꯤ ꯃꯤꯌꯥꯝ ꯃꯃꯥꯡꯗ ꯌꯥꯝꯅ ꯏꯀꯥꯏꯅꯤꯡꯉꯥꯏ ꯑꯣꯏꯕ ꯊꯧꯑꯣꯡ ꯑꯃꯅꯤ꯫ ꯌꯥꯅꯤꯡꯕ ꯌꯥꯅꯤꯡꯗꯕ ꯍꯥꯏꯕ ꯋꯥꯐꯝ ꯑꯗꯨꯅ ꯇꯣꯉꯥꯟꯅ ꯊꯝꯂꯒ, ꯂꯩꯕꯥꯛ ꯑꯃꯒꯤ ꯂꯨꯆꯤꯡꯕ ꯑꯃꯒꯤ ꯏꯖꯠ ꯁꯣꯛꯄ ꯌꯥꯕ ꯃꯑꯣꯡꯗ ꯔꯥꯍꯨꯜ ꯒꯥꯟꯙꯤꯅ ꯇꯧꯈꯤꯕ ꯊꯧꯑꯣꯡ ꯑꯗꯨ BJP Manipur ꯄ꯭ꯔꯗꯦꯁꯅ ꯑꯀꯟꯕ ꯃꯑꯣꯡꯗ ꯀꯟꯗꯦꯝ ꯇꯧꯏ꯫ ꯊꯧꯑꯣꯡ ꯑꯗꯨ ꯌꯥꯅꯤꯡꯗꯕ ꯐꯣꯡꯗꯣꯛꯇꯨꯅ ꯉꯁꯤ BJP MLAꯁꯤꯡ ꯌꯥꯎꯅ BJP Manipur ꯄ꯭ꯔꯗꯦꯁꯀꯤ ꯀꯥꯔꯌꯀꯔꯇꯥꯁꯤꯡꯅ ꯋꯥꯀꯠ ꯃꯤꯐꯝꯒꯤ ꯈꯣꯡꯖꯪ ꯑꯁꯤ ꯆꯪꯁꯤꯟꯕꯅꯤ꯫ ꯑꯁꯤꯒꯨꯝꯕ ꯃꯊꯣꯡ ꯍꯨꯛꯇꯕ ꯊꯧꯑꯣꯡ ꯑꯁꯤ ꯃꯇꯨꯡꯗ ꯑꯃꯨꯛ ꯍꯟꯅ ꯇꯧꯗꯅꯕ ꯃꯤꯌꯥꯝꯅ ꯀꯪꯒ꯭ꯔꯦꯁ ꯄꯥꯔꯇꯤꯗ ꯄꯔꯥ ꯑꯃ ꯇꯝꯕꯤꯕ ꯃꯇꯝ ꯌꯧꯔꯦ꯫ ꯔꯥꯍꯨꯜ ꯒꯥꯟꯙꯤꯅ ꯁꯥꯒꯠꯂꯤꯕ ꯄ꯭ꯔꯥꯏꯝ ꯃꯤꯅꯤꯁꯇꯔ ꯑꯣꯏꯅꯤꯡꯕꯒꯤ ꯃꯪꯂꯥꯟ ꯑꯁꯤ ꯀꯩꯗꯧꯅꯨꯡꯗ ꯑꯣꯏꯊꯣꯛꯂꯣꯏ꯫ ꯂꯩꯕꯥꯛ ꯑꯁꯤꯗ ꯏꯔꯥꯡ ꯁꯥꯒꯠꯂꯒ ꯆꯔꯥꯡꯅꯕ ꯐꯤꯕꯝ ꯑꯃꯗ ꯊꯝꯕ ꯄꯥꯝꯂꯤꯕ ꯔꯥꯍꯨꯜ ꯒꯥꯟꯙꯤ ꯏꯟꯗꯤꯌꯥ ꯊꯥꯗꯣꯛꯂꯒ ꯆꯠꯈꯤꯕꯅ ꯂꯩꯕꯥꯛ ꯑꯁꯤꯒꯤ ꯌꯥꯏꯐꯕ ꯑꯣꯏꯒꯅꯤ ꯍꯥꯏꯅ ꯃꯍꯥꯛꯅ ꯃꯈꯥ ꯇꯥꯅ ꯍꯥꯏꯈꯤ꯫ ꯉꯔꯥꯡ ꯏꯈꯪ ꯈꯪꯍꯧꯗꯅ ꯔꯥꯍꯨꯜ ꯒꯥꯟꯙꯤ ꯑꯃꯗꯤ ND ꯑꯦꯂꯥꯌꯟꯁꯀꯤ ꯄꯨꯜꯂꯤꯕ ꯗꯜꯁꯤꯡꯅ ꯑꯣꯅꯔꯦꯕꯜ ꯄ꯭ꯔꯥꯏꯝ ꯃꯤꯅꯤꯁꯇꯔꯒꯤ ꯔꯦꯁꯤꯗꯦꯟꯁꯀꯤ ꯃꯃꯥꯡꯗ ꯇꯧꯍꯩꯗꯕ ꯊꯕꯛ ꯇꯧꯕ, ꯑꯗꯨꯗ ꯅꯠꯇꯅ ꯄ꯭ꯔꯤꯊꯤꯕꯤꯒꯤ ꯃꯃꯥꯡꯗ ꯚꯥꯔꯠꯀꯤ ꯄ꯭ꯔꯙꯥꯟ ꯃꯟꯇ꯭ꯔꯤ ꯑꯣꯏꯔꯤꯕ ꯑꯗꯨꯒꯨꯝꯕ ꯅꯨꯄꯥ ꯑꯃꯕꯨ ꯍꯥꯏꯔꯣꯏꯗꯕ, ꯉꯥꯡꯉꯣꯏꯗꯕ ꯋꯥꯍꯩ ꯋꯥꯇꯥ ꯁꯤꯖꯤꯟꯅꯗꯨꯅ ꯉꯥꯡꯈꯤꯕ ꯁꯛꯈꯤꯕ ꯑꯗꯨꯒꯤ ꯄ꯭ꯔꯣꯇꯦꯁ ꯑꯣꯏꯅ, ꯑꯩꯈꯣꯏ ꯀꯥꯎꯟꯇꯔ ꯄ꯭ꯔꯣꯇꯦꯁ ꯑꯣꯏꯅ ꯉꯁꯤꯁꯦ ꯑꯩꯈꯣꯏ ꯚꯥꯔꯇꯤꯌ ꯖꯅꯇꯥ ꯄꯥꯔꯇꯤ ꯃꯅꯤꯄꯨꯔ ꯄ꯭ꯔꯗꯦꯁꯅꯁꯨ ꯑꯩꯈꯣꯏ ꯁꯔꯨꯛ ꯌꯥꯗꯨꯅ ꯑꯗꯨꯒꯨꯝꯕ ꯔꯥꯍꯨꯜ ꯒꯥꯟꯙꯤ ꯑꯃꯗꯤ ꯃꯥꯒꯤ ND ꯑꯦꯂꯥꯌꯟꯁꯀꯤ ꯂꯩꯔꯤꯕ ꯗꯜꯁꯤꯡꯒꯤ ꯂꯨꯆꯤꯡꯕꯁꯤꯡꯅ ꯇꯧꯈꯤꯕ ꯂꯣꯟꯆꯠ ꯁꯥꯖꯠ ꯑꯗꯨ ꯐꯨꯜꯂꯤ ꯀꯟꯗꯦꯝ ꯇꯧꯕꯗ ꯅꯠꯇꯅ ꯑꯩꯈꯣꯏ ꯑꯃꯨꯛ ꯍꯟꯅ ꯃꯈꯣꯏ ꯑꯁꯤ ꯚꯥꯔꯠꯀꯤ ꯂꯩꯃꯥꯏꯗꯒꯤ, ꯍꯤꯟꯗꯨꯁꯇꯥꯟꯒꯤ ꯂꯩꯃꯥꯏꯗꯒꯤ ꯃꯈꯣꯏ ꯑꯁꯤ ꯑꯃꯨꯛ ꯍꯟꯅ ꯍꯧꯒꯠꯂꯛꯇꯅꯕ ꯑꯩꯈꯣꯏ ꯚꯥꯔꯠꯇ ꯂꯩꯔꯤꯕ ꯚꯥꯔꯠꯋꯥꯁꯤ ꯄꯨꯝꯅꯃꯛꯅ ꯃꯈꯣꯏꯒꯤ ꯃꯊꯛꯇ ꯑꯆꯧꯕ ꯄꯔꯥ ꯑꯃ ꯇꯝꯕꯤꯕꯒꯤ ꯅꯨꯃꯤꯠ ꯑꯗꯨꯅꯤ ꯑꯩꯈꯣꯏꯅ ꯉꯁꯤ ꯄꯥꯡꯊꯣꯛꯆꯔꯤꯁꯤ꯫ ꯋꯥꯀꯠ ꯃꯤꯐꯝ ꯑꯗꯨ ꯍꯦꯛ ꯂꯣꯏꯕꯒ BJPꯒꯤ ꯀꯥꯔꯌꯀꯔꯇꯥꯁꯤꯡꯅ ꯔꯥꯍꯨꯜ ꯒꯥꯟꯙꯤꯒꯤ ꯃꯥꯌꯣꯛꯇ ꯈꯣꯜꯂꯥꯎ ꯀꯌꯥ ꯂꯥꯎꯗꯨꯅ ꯄꯥꯎꯅꯥ ꯏꯟꯇꯔꯅꯦꯁꯅꯦꯜ ꯃꯥꯔꯀꯦꯠ ꯂꯝꯕꯤ, ꯄꯥꯎꯅꯥ ꯀꯩꯊꯦꯜ ꯑꯃꯗꯤ BT road ꯐꯥꯎꯗꯨꯅ ꯂꯥꯛꯂꯒ ꯀꯪꯒ꯭ꯔꯦꯁ ꯚꯕꯟ ꯃꯃꯥꯡꯗ ꯀꯪꯒ꯭ꯔꯦꯁ ꯄꯥꯔꯇꯤꯒꯤ ꯋꯥꯔꯀꯔꯁꯤꯡꯒ ꯑꯣꯟꯁꯤꯟꯅꯗꯨꯅ ꯂꯥꯎꯁꯤꯟꯅꯈꯤ꯫ ꯀꯪꯒ꯭ꯔꯦꯁ ꯑꯃꯗꯤ BJP ꯑꯅꯤꯒꯤ ꯃꯔꯛꯇ ꯑꯣꯟꯈꯠꯅꯕꯒꯤ ꯐꯤꯚꯝ ꯑꯃ ꯂꯥꯛꯄꯗꯒꯤ ꯊꯣꯛꯍꯟꯅꯤꯡꯗꯕ ꯊꯧꯗꯣꯛ ꯊꯣꯛꯇꯅꯕ ꯀꯪꯒ꯭ꯔꯦꯁ ꯑꯃꯗꯤ BJP ꯋꯥꯔꯀꯔꯁꯤꯡꯒꯤ ꯃꯔꯛꯇ ꯄꯨꯂꯤꯁꯀꯤ ꯒꯥꯔꯤ ꯊꯧꯖꯤꯟꯗꯨꯅ ꯊꯥꯖꯤꯜꯂꯒ ꯊꯝꯈꯤ꯫ ꯇꯨꯡꯗ ꯑꯍꯦꯟꯕ ꯄꯨꯂꯤꯁ ꯐꯣꯔꯁ ꯂꯥꯛꯇꯨꯅ ꯀꯪꯒ꯭ꯔꯦꯁ, BJP ꯅꯥꯀꯜ ꯑꯅꯤꯃꯛꯄꯨ ꯈꯥꯝꯗꯣꯛꯈꯤ꯫ ꯅꯥꯀꯜ ꯑꯃꯔꯣꯝꯗ ꯀꯪꯒ꯭ꯔꯦꯁ ꯄꯥꯔꯇꯤꯅ ꯔꯦꯂꯤ ꯑꯃ ꯆꯠꯄ ꯃꯇꯝꯗꯗꯤ ꯄꯨꯂꯤꯁꯅ ꯑꯊꯤꯡꯕ ꯄꯤꯔꯒ BJPꯅ ꯔꯦꯂꯤ ꯆꯠꯄ ꯃꯇꯝꯗꯅ ꯀꯪꯒ꯭ꯔꯦꯁ ꯄꯥꯔꯇꯤ ꯒꯦꯠ ꯃꯃꯥꯡꯗ ꯂꯥꯛꯂꯒ ꯂꯥꯎ ꯈꯣꯡꯗꯨꯅ ꯈꯠꯅꯕ ꯍꯧꯔꯕ ꯐꯥꯎꯕ ꯑꯊꯤꯡꯕ ꯄꯤꯗꯕ ꯑꯁꯤꯗꯤ ꯑꯆꯥꯟ ꯃꯤꯔꯥꯏ ꯅꯥꯏꯕ ꯊꯧꯑꯣꯡꯅꯤ ꯍꯥꯏꯅ ꯀꯪꯒ꯭ꯔꯦꯁ ꯄꯥꯔꯇꯤꯒꯤ ꯃꯥꯏꯀꯩꯗꯒꯤ ꯌꯥꯅꯤꯡꯗꯕ ꯐꯣꯡꯗꯣꯛꯅꯔꯛꯂꯤ꯫